"ꯇꯝꯐꯥ, ꯇꯥꯃꯣ, ꯀꯩꯁꯨ ꯅꯨꯡꯉꯥꯏꯇꯕ ꯇꯧꯔꯨꯅꯨꯁꯦ꯫ ꯑꯩ ꯁꯅꯥꯊꯣꯏꯕꯨ ꯈꯪꯉꯤ꯫ ꯑꯩ ꯊꯥꯖꯩ, ꯃꯥ ꯁꯣꯏꯗꯅ ꯌꯥꯔꯛꯀꯅꯤ꯫ ꯑꯗꯨꯒꯤꯕꯨ ꯅꯨꯡꯉꯥꯏꯇꯕꯒ ꯇꯧꯔꯤꯌꯦ꯫ ꯁꯨꯛꯌꯥ ꯌꯥꯔꯣꯏꯁꯨ ꯍꯥꯏꯗꯕꯗꯨꯗ꯫" ꯆꯤꯡꯂꯦꯟ ꯃꯆꯟꯅꯨꯄꯤꯒꯤ ꯋꯥꯍꯩ ꯑꯗꯨ ꯇꯥꯕꯗ ꯋꯥꯈꯜ ꯈꯔꯗꯤ ꯆꯥꯎꯊꯣꯛꯏ꯫ "ꯑꯗꯨꯗꯤ ꯇꯝꯐꯥ, ꯍꯟꯅꯕ ꯇꯧꯔꯁꯤꯔꯥ?" ꯇꯟꯖꯥꯗꯨꯗ ꯅꯤꯡꯊꯦꯝ, ꯖꯦꯂꯤꯁ ꯆꯤꯡꯂꯦꯟꯒꯤ ꯃꯅꯥꯛꯇ ꯂꯥꯛꯏ꯫ ꯖꯦꯂꯤꯁ, "ꯚꯥꯏ ꯆꯤꯡꯂꯦꯟ, ꯀꯩꯅꯣ ꯅꯪꯅ ꯉꯁꯤ ꯇꯧꯔꯤꯁꯤꯕꯣ? ꯀꯩꯅꯣ, ꯋꯥ ꯑꯝꯇꯁꯨ ꯍꯥꯏꯔꯝꯗꯦ꯫ ꯅꯪꯅ ꯇꯧꯔꯤꯕ ꯊꯣꯛꯑꯒꯦꯒ ꯍꯥꯏꯔꯝꯗꯅ ꯂꯣꯟꯅ ꯆꯠꯈꯤꯗꯨꯕꯨ ꯀꯩꯒꯤꯅꯣꯕ?" ꯅꯤꯡꯊꯦꯝ, "ꯍꯣꯏꯅꯦ ꯚꯥꯏ, ꯅꯍꯥꯟꯈꯩꯗꯤ ꯄꯨꯟꯅ ꯊꯣꯛꯃꯤꯟꯅꯕꯅꯤ, ꯑꯗꯨꯒ ꯉꯁꯤꯅ ꯀꯩꯝꯇꯒ ꯍꯥꯏꯔꯝꯗꯦ꯫" ꯆꯤꯡꯂꯦꯟ, "ꯚꯥꯏ, ꯑꯗꯨꯒꯤꯗꯤ ꯁꯥꯎꯅꯨ꯫ ꯑꯩꯗꯣ꯫" ꯖꯦꯂꯤꯁ, "ꯑꯩꯗꯣ ꯀꯩꯗꯧꯔꯕ?" ꯆꯤꯡꯂꯦꯟ, "ꯚꯥꯏ, ꯌꯥꯔꯦꯕ ꯅꯣꯏꯁꯨꯕ, ꯉꯁꯤꯈꯛ ꯍꯥꯏꯔꯝꯗꯕꯒꯤꯕꯨ꯫" ꯖꯦꯂꯤꯁ, "ꯐꯔꯦꯅꯦ, ꯑꯗꯣ ꯍꯦꯂꯦꯟꯒꯤ ꯋꯥꯗꯣ ꯀꯃꯥꯏꯅ ꯇꯧꯁꯦ ꯍꯥꯏꯅꯣ?" ꯆꯤꯡꯂꯦꯟ, "ꯚꯥꯏ, ꯑꯗꯨꯒꯤ ꯋꯥꯗꯣ ꯄꯜꯂꯛꯀꯅꯨ ꯍꯥꯏꯕ꯫ ꯑꯩꯒꯤ ꯋꯥꯈꯜ ꯊꯥꯗꯣꯛꯑꯣ ꯍꯥꯏꯌꯣ꯫ ꯑꯩꯒꯤꯗꯤ ꯁꯤꯠ ꯍꯥꯡꯗ꯭ꯔꯦ ꯍꯥꯏꯌꯣ꯫" ꯖꯦꯂꯤꯁ, "ꯀꯩꯅꯣꯅꯦ ꯚꯥꯏ? ꯚꯥꯏ ꯆꯤꯡꯂꯦꯟ, ꯅꯪꯕꯨ ꯈꯪꯅꯕ ꯀꯅꯥꯝꯇ ꯂꯩꯇꯦ ꯍꯥꯏꯗꯥꯏꯅꯦ? ꯑꯗꯨꯒ ꯁꯤꯠ ꯍꯥꯡꯗ꯭ꯔꯦ ꯍꯥꯏꯁꯤꯅ ꯀꯩꯅꯣ? ꯐꯔꯦꯅꯦ, ꯑꯩꯈꯣꯏ ꯆꯤꯡꯂꯦꯟꯒꯤ ꯁꯤꯠ ꯀꯜꯂꯤꯕ ꯅꯨꯄꯤꯗꯨꯕꯨ ꯀꯅꯥꯅꯣꯕ? ꯃꯁꯛ ꯃꯃꯤꯡ ꯑꯃꯨꯛꯇꯗꯤ ꯍꯥꯏꯌꯨꯗꯅ꯫" ꯆꯤꯡꯂꯦꯟ, "ꯅꯣꯏꯗꯒ ꯍꯥꯏꯕ ꯌꯥꯄꯣꯠ ꯅꯠꯇꯦ꯫ ꯃꯤ ꯀꯅꯥꯝꯇꯗ ꯍꯥꯏꯕ ꯌꯥꯄꯣꯠ ꯅꯠꯇꯦꯗ꯫ ꯀꯣꯟꯅ ꯃꯁꯛ ꯃꯃꯤꯡ ꯇꯥꯛꯀꯦ꯫" ꯖꯦꯂꯤꯁ, "ꯚꯥꯏ, ꯑꯗꯣ ꯍꯦꯂꯦꯟꯅꯗꯤ ꯅꯪꯕꯨ ꯌꯥꯝꯅ ꯅꯨꯡꯁꯤꯕꯅꯤꯀꯣ꯫" ꯆꯤꯡꯂꯦꯟ, "ꯑꯗꯨꯒꯤ ꯍꯦꯂꯦꯟ ꯍꯥꯏꯕ ꯅꯨꯄꯤꯗꯣ ꯑꯩ ꯁꯨꯛꯍꯩ ꯍꯩꯅꯗꯦ ꯍꯥꯏꯁꯤꯅꯤ꯫ ꯃꯁꯛꯅꯤ ꯀꯥꯏꯅ ꯎꯇꯤꯟ ꯃꯥꯟꯕꯤꯗꯣ꯫" ꯍꯥꯏꯅꯔꯤꯉꯩꯗꯨꯗ ꯍꯦꯂꯦꯟ ꯊꯕꯥ ꯊꯣꯛꯂꯛꯏ꯫ ꯆꯤꯡꯂꯦꯟꯅ ꯍꯦꯂꯦꯟ ꯍꯦꯛ ꯎꯕꯒ ꯍꯥꯏꯔꯛꯏ, "ꯚꯥꯏ, ꯑꯩ ꯍꯜꯂꯝꯃꯒꯦ꯫ ꯁꯨꯝ ꯀꯨꯏꯊꯔꯛꯑꯗꯤ ꯑꯩ ꯀꯩꯅꯣꯝ ꯇꯧꯔꯛꯑꯅꯤ꯫ ꯚꯥꯏ, ꯑꯩ ꯆꯠꯂꯒꯦꯀꯣ꯫ ꯍꯌꯦꯡ ꯑꯃꯨꯛ ꯊꯦꯡꯅꯔꯁꯤ꯫ ꯇꯝꯐꯥ, ꯆꯠꯂꯁꯤ ꯂꯥꯛꯑꯣ꯫" ꯇꯝꯐꯥ, "ꯍꯣꯏ ꯇꯥꯃꯣ꯫" ꯁꯌꯥ, "ꯑꯗꯨꯗꯤ ꯆꯠꯂꯒꯦꯀꯣ꯫" ꯁꯌꯥ, "ꯍꯣꯏ꯫" ꯆꯤꯡꯂꯦꯟ, ꯇꯝꯐꯥ ꯆꯠꯈꯤ꯫ ꯍꯦꯂꯦꯟ, ꯍꯧꯖꯤꯛ ꯆꯤꯡꯂꯦꯟꯅ ꯍꯥꯏꯗꯣ ꯑꯩꯉꯣꯟꯗꯅꯦ ꯈꯪꯉꯦ꯫ ꯃꯥꯕꯨ ꯖꯦꯂꯤꯁꯅ ꯍꯥꯏꯕꯗꯗꯤ ꯈꯪꯅꯕ ꯀꯅꯥꯝꯇ ꯂꯩꯇꯦ ꯍꯥꯏꯗꯥꯏꯅꯦ?" ꯊꯕꯥ, "ꯍꯣꯏꯅꯦ, ꯖꯦꯂꯤꯁꯅ ꯍꯥꯏꯈꯤꯕꯅꯤ꯫ ꯖꯦꯂꯤꯁꯇ ꯑꯃꯨꯛꯇꯪ ꯍꯪꯗꯨꯅ ꯌꯦꯡꯁꯤ꯫" ꯍꯦꯂꯦꯟ, "ꯍꯣꯏ꯫" ꯃꯈꯣꯏ ꯑꯅꯤ ꯖꯦꯂꯤꯁꯀꯤ ꯃꯅꯥꯛ ꯇꯝꯅ ꯂꯥꯛꯏ꯫ ꯍꯦꯂꯦꯟ, "ꯖꯦꯂꯤꯁ, ꯅꯣꯏ ꯍꯟꯗꯣꯔꯕꯣ?" ꯖꯦꯂꯤꯁ, "ꯍꯜꯂꯅꯤ꯫" ꯍꯦꯂꯦꯟ, "ꯑꯗꯣ ꯖꯦꯂꯤꯁ, ꯆꯤꯡꯂꯦꯟꯅ ꯀꯩꯀꯩ ꯍꯥꯏꯔꯛꯀꯦ?" ꯖꯦꯂꯤꯁ, "ꯀꯩꯁꯨꯕꯨꯗꯤ ꯍꯥꯏꯔꯛꯇꯦ꯫ ꯑꯗꯣ ꯍꯦꯂꯦꯟ, ꯅꯪ ꯆꯤꯡꯂꯦꯟꯒꯤ ꯋꯥꯈꯜ ꯊꯥꯗꯣꯛꯄꯅ ꯐꯔꯅꯤꯗ꯫" ꯍꯦꯂꯦꯟ, "ꯀꯩꯒꯤ ꯃꯔꯝꯗꯤ?" ꯖꯦꯂꯤꯁ, "ꯃꯥꯅ ꯍꯥꯏꯕꯗꯗꯤ ꯃꯥꯗꯤ ꯁꯤꯠ ꯍꯥꯡꯗ꯭ꯔꯦ, ꯃꯤ ꯑꯇꯣꯞꯄꯒꯤ ꯁꯤꯠ ꯍꯥꯡꯗ꯭ꯔꯦꯅ ꯍꯥꯏꯅꯦ꯫ ꯌꯥꯔꯗꯤ ꯍꯦꯂꯦꯟ, ꯃꯥꯒꯤ ꯋꯥꯈꯜ ꯈꯜꯂꯨꯔꯅꯨꯗ, ꯑꯣꯏꯗꯧ ꯃꯥꯟꯗ꯭ꯔꯦ꯫" ꯍꯦꯂꯦꯟ ꯃꯃꯥꯏ ꯃꯃꯤꯠꯇꯨ ꯏꯀꯥꯏꯕꯅ ꯉꯥꯡꯁꯤꯜꯂꯛꯏ꯫ ꯅꯤꯡꯊꯦꯝ, "ꯚꯥꯏ, ꯆꯠꯅꯕ ꯇꯧꯔꯁꯤꯔꯥ?" ꯖꯦꯂꯤꯁ, "ꯍꯣꯏ ꯚꯥꯏ꯫ ꯑꯗꯨꯗꯤ ꯍꯦꯂꯦꯟ, ꯑꯩꯈꯣꯏ ꯆꯠꯂꯒꯦꯀꯣ꯫" ꯍꯦꯂꯦꯟ, "ꯍꯣꯏ꯫" ꯅꯤꯡꯊꯦꯝ, ꯖꯦꯂꯤꯁ ꯆꯠꯈꯤ꯫ ꯊꯕꯥ, "ꯀꯩꯅꯣꯅꯦ ꯍꯥꯏꯁꯤꯕꯣ? ꯀꯔꯝꯕ ꯅꯨꯄꯤ ꯑꯣꯏꯖꯥꯠꯅꯣꯅꯦ?" ꯍꯦꯂꯦꯟ, "ꯑꯗꯨꯅꯦ ꯑꯩꯅ ꯌꯥꯝ ꯈꯪꯅꯤꯡꯉꯤꯁꯦ꯫ ꯈꯪꯅꯕ ꯍꯣꯠꯅꯗꯕ ꯌꯥꯗꯦ꯫" ꯊꯕꯥ, "ꯍꯣꯏ, ꯍꯣꯠꯅꯒꯗꯕꯅꯤ꯫ ꯑꯗꯣ ꯍꯦꯂꯦꯟ, ꯑꯩꯈꯣꯏꯁꯨ ꯆꯠꯅꯕ ꯇꯧꯔꯁꯦ꯫" ꯍꯦꯂꯦꯟ, "ꯍꯣꯏ꯫" ꯃꯈꯣꯏꯁꯨ ꯆꯠꯈꯤ꯫ ꯑꯁꯣꯝꯗꯅ ꯆꯤꯡꯂꯦꯟ ꯍꯣꯏ ꯌꯨꯝꯗ ꯌꯧꯗꯨꯅ ꯗ꯭ꯔꯦꯁ ꯑꯞ ꯇꯧꯕ ꯂꯣꯏꯗꯨꯅ ꯃꯥꯒꯤ ꯀꯥꯗ ꯄꯣꯊꯥꯔꯝꯃꯤ꯫ ꯅꯨꯡꯁꯤ ꯆꯤꯡꯂꯦꯟꯒꯤ ꯀꯥꯗ ꯆꯪꯂꯛꯏ꯫ "ꯀꯩꯗꯧꯔꯒꯦ ꯏꯆꯥꯕꯣ? ꯉꯁꯤꯗꯤ ꯌꯥꯝꯅ ꯍꯔꯥꯎꯅ ꯆꯠꯈꯤꯗꯥꯏꯅꯦ? ꯍꯧꯖꯤꯛꯅ ꯋꯥꯒ ꯉꯥꯡꯗꯅ ꯂꯩꯔꯤꯁꯤꯕꯨ ꯏꯆꯥꯕꯨ ꯀꯩꯗꯧꯔꯒꯦꯕ? ꯏꯃꯥꯗ ꯍꯥꯏꯌꯣ꯫" ꯆꯤꯡꯂꯦꯟ, "ꯏꯃꯥ, ꯀꯩꯁꯨ ꯇꯧꯗꯦꯕ꯫ ꯑꯩ ꯋꯥꯔꯦꯅ ꯉꯥꯏꯍꯥꯛ ꯄꯣꯊꯥꯕꯅꯦ꯫" ꯅꯨꯡꯁꯤ, "ꯑꯣ, ꯑꯗꯨꯗꯤ ꯄꯣꯊꯥꯔꯣ, ꯄꯣꯊꯥꯔꯣ꯫ ꯏꯃꯥ ꯁꯪꯒꯣꯝ ꯄꯨꯕꯤꯔꯛꯑꯒꯦ꯫" ꯆꯤꯡꯂꯦꯟ, "ꯏꯃꯥ, ꯑꯩ ꯀꯩꯁꯨ ꯆꯥꯅꯤꯡꯗꯦ ꯍꯥꯏꯕ꯫ ꯉꯥꯏꯍꯥꯛꯇ ꯄꯣꯊꯥꯒꯦ꯫" ꯅꯨꯡꯁꯤ, "ꯍꯣꯏ, ꯍꯣꯏ, ꯏꯃꯥ ꯊꯣꯛꯈ꯭ꯔꯒꯦ꯫" ꯍꯥꯏꯔꯒ ꯅꯨꯡꯁꯤ ꯊꯣꯛꯈꯤ꯫ ꯇꯝꯐꯥꯁꯨ ꯃꯕꯨꯡꯒꯤ ꯀꯥꯗ ꯆꯪꯂꯛꯏ꯫ ꯅꯨꯡꯁꯤ, "ꯏꯕꯦꯝꯃ, ꯀꯗꯥꯏꯗꯅꯣ?" ꯇꯝꯐꯥ, "ꯇꯥꯃꯣꯒꯤ ꯃꯅꯥꯛꯇ ꯆꯪꯉꯨꯒꯦ ꯇꯧꯕꯅꯤ, ꯏꯃꯥ꯫" ꯅꯨꯡꯁꯤ, "ꯆꯪꯉꯨꯔꯅꯨ꯫ ꯅꯕꯨꯡꯗꯣ ꯄꯣꯊꯥꯍꯧꯔꯤꯕꯅꯤ꯫" ꯇꯝꯐꯥ, "ꯃꯥ ꯄꯣꯊꯥꯕꯒ ꯑꯩꯅ ꯆꯪꯕꯒ ꯀꯔꯤ ꯃꯔꯤ ꯂꯩꯅꯒꯦ, ꯏꯃꯥ?" "ꯑꯩꯗꯤ ꯈꯪꯗꯦ, ꯆꯪꯉꯦ꯫" ꯇꯝꯐꯥ ꯆꯤꯡꯂꯦꯟꯒꯤ ꯀꯥꯗ ꯆꯪꯈꯤ꯫ ꯅꯨꯡꯁꯤ, "ꯃꯁꯤ ꯑꯉꯥꯡꯁꯤꯗꯤꯕ?" ꯍꯥꯏꯔꯒ ꯅꯨꯡꯁꯤꯁꯨ ꯃꯈꯥꯗ ꯀꯨꯝꯊꯈꯤ꯫ ꯇꯝꯐꯥ, "ꯀꯩꯅꯣ ꯉꯁꯤꯗꯤ ꯃꯈꯦꯒ ꯂꯥꯡꯗꯣꯏꯁꯤꯅ?" ꯆꯤꯡꯂꯦꯟ, "ꯑꯉꯥꯡꯅꯅꯦ ꯌꯥꯝ ꯀꯔꯦꯝꯅꯔꯛꯀꯅꯨ꯫" ꯇꯝꯐꯥ, "ꯅꯪ ꯄꯣꯊꯥꯗꯣꯏꯗꯣ ꯑꯗꯨꯝ ꯄꯣꯊꯥꯕ ꯀꯩꯗꯧꯒꯦ? ꯑꯩꯗꯤ ꯉꯥꯏꯍꯥꯛꯇꯪ ꯁꯅꯥꯊꯣꯏꯒ ꯋꯥꯔꯤ ꯁꯥꯟꯅꯈꯤꯒꯦ꯫" ꯆꯤꯡꯂꯦꯟ ꯐꯠ ꯂꯥꯎꯅ ꯍꯧꯒꯠꯂꯛꯏ, ꯑꯗꯨꯒ ꯇꯝꯐꯥꯒꯤ ꯃꯅꯥꯛꯇ ꯆꯪꯂꯛꯏ꯫ "ꯀꯩꯕ? ꯅꯪꯕꯨ ꯁꯅꯥꯊꯣꯏꯒꯤ ꯅꯝꯕꯔ ꯂꯩꯕ꯭ꯔꯣ? ꯉꯁꯥꯏꯅ ꯍꯥꯏꯕ ꯀꯩꯗꯧꯒꯦ?" ꯇꯝꯐꯥ, "ꯏꯁ, ꯏꯁ! ꯀꯩꯅꯣ, ꯅꯨꯄꯥꯁꯦ ꯃꯔꯣꯜ ꯆꯨꯝꯃꯛꯏꯗ꯫ ꯐꯥꯒꯤ ꯇꯧꯕꯅꯦ꯫ ꯍꯧꯖꯤꯛꯇꯤ ꯃꯥ ꯐꯔꯛ ꯇꯥꯔꯝꯗꯣꯏꯅꯦ꯫ ꯍꯌꯦꯡ ꯇꯧꯕꯤꯒꯦ꯫" ꯆꯤꯡꯂꯦꯟ, "ꯑꯗꯨꯗꯤ ꯆꯠꯂꯣ꯫ ꯑꯩ ꯉꯥꯏꯍꯥꯛꯇ ꯄꯣꯊꯥꯈꯤꯒꯦ꯫" ꯇꯝꯐꯥ, "ꯍꯣꯏ, ꯍꯣꯏ꯫ ꯆꯠꯄꯤꯔꯒꯦ, ꯆꯠꯄꯤꯔꯒꯦ꯫ ꯅꯪꯒꯤ ꯀꯥꯁꯤꯗ ꯌꯥꯝ ꯂꯩꯅꯤꯡꯕ ꯃꯥꯟꯕ꯭ꯔꯣ?" ꯍꯥꯏꯔꯒ ꯇꯝꯐꯥ ꯊꯣꯛꯈꯤ꯫ ꯆꯤꯡꯂꯦꯟ ꯃꯆꯤꯜꯗ ꯁꯣꯟꯖꯩ꯫ "ꯃꯥ ꯍꯦꯛ ꯊꯣꯛꯂꯛꯄꯒ ꯑꯩꯅ ꯃꯐꯝꯗ ꯁꯣꯏꯗꯅ ꯍꯥꯏꯒꯅꯤ, ꯑꯩꯅ ꯃꯥꯕꯨ ꯊꯃꯣꯏ ꯁꯦꯡꯅ ꯅꯨꯡꯁꯤ ꯍꯥꯏꯅ꯫ ꯑꯗꯨꯒ ꯑꯗꯨꯒꯤ ꯍꯦꯂꯦꯟ ꯍꯥꯏꯕ ꯎꯇꯤꯟ ꯃꯥꯟꯕꯤꯗꯣ, ꯑꯗꯨꯒꯤ ꯃꯃꯥꯡꯃꯛꯇꯗ ꯀꯩꯗꯧꯒꯦ ꯌꯦꯡꯉꯨ꯫" ꯑꯁꯣꯝꯗꯅ ꯁꯅꯥꯊꯣꯏ, "ꯄꯥꯕꯨꯡ, ꯑꯩꯕꯨ ꯐꯔꯛꯈꯤꯗ꯭ꯔꯣ? ꯁꯦꯜ ꯃꯥꯡꯉꯒ ꯇꯣꯛꯀꯅꯤꯌꯦ, ꯄꯥꯕꯨꯡ꯫" ꯏꯕꯣꯆꯧ, "ꯀꯩꯒꯤꯅꯣ ꯏꯕꯦꯝꯃ? ꯅꯕꯨꯛꯅꯤꯡ ꯁꯣꯟꯊꯔꯤꯗꯤ?" ꯃꯦꯝꯃ, "ꯀꯩꯒꯤ ꯐꯔꯣꯏꯗꯣꯏꯅꯣ ꯏꯆꯥꯕꯣ? ꯍꯦꯟꯖꯤꯟꯅ ꯈꯟꯖꯤꯟꯒꯅꯨ ꯏꯆꯥꯁꯤꯗꯤ꯫" ꯁꯨꯔꯖꯀꯥꯟꯇ, "ꯁꯅꯥꯊꯣꯏ, ꯀꯩꯒꯤ ꯁꯦꯜ ꯃꯥꯡꯉꯒ ꯇꯣꯛꯇꯣꯏꯅꯣ? ꯍꯧꯖꯤꯛ ꯃꯇꯝꯁꯤꯗꯤ ꯇꯦꯛꯅꯣꯂꯣꯖꯤꯒꯤ ꯃꯇꯝꯅꯤ꯫ ꯍꯧꯖꯤꯛ ꯍꯧꯖꯤꯛ ꯃꯃꯥ ꯄꯨꯛꯅꯤꯡꯗꯒꯤ ꯃꯃꯤꯠ ꯎꯗꯅ ꯄꯣꯛꯂꯛꯄ ꯀꯌꯥ ꯇꯦꯛꯅꯣꯂꯣꯖꯤꯒꯤ ꯃꯇꯦꯡꯅ ꯃꯤꯠ ꯎꯅꯈ꯭ꯔꯕꯅꯤ꯫ ꯀꯩꯁꯨ ꯈꯟꯒꯅꯨ ꯏꯆꯥꯁꯤꯗꯤ꯫" ꯃꯦꯝꯃ, "ꯑꯗꯣ ꯌꯥꯝꯕꯨꯡ, ꯑꯩꯈꯣꯏꯁꯦ ꯊꯥ ꯀꯌꯥꯕꯨꯗꯤ ꯂꯩꯅꯤ?" ꯁꯨꯔꯖꯀꯥꯟꯇ, "ꯑꯩꯒꯤ ꯃꯔꯨꯞꯇꯨꯅ ꯍꯥꯏꯕꯗꯗꯤ ꯃꯥꯒꯤꯁꯦ ꯏꯀꯨꯏ ꯀꯨꯏꯗꯅ ꯑꯣꯄꯔꯦꯁꯟ ꯇꯧꯒꯗꯕꯅꯤ ꯍꯥꯏ꯫ ꯑꯗꯨꯒ ꯅꯨꯃꯤꯠ ꯈꯔ ꯕꯦꯗ ꯔꯦꯁ ꯇꯧꯒꯅꯤ ꯍꯥꯏ꯫ ꯑꯗꯨꯅ ꯊꯥ ꯑꯃꯔꯣꯝꯗꯤ ꯂꯩꯕ ꯇꯥꯔꯦ꯫" ꯑꯁꯨꯝꯅ ꯅꯨꯃꯤꯠ ꯑꯗꯨ ꯍꯧꯈꯤ꯫ ꯅꯨꯡꯁꯤ, "ꯇꯝꯐꯥ, ꯅꯪꯕꯨ ꯉꯁꯤ ꯀꯣꯂꯦꯖꯀ ꯆꯠꯂꯣꯏꯗ꯭ꯔꯣ? ꯅꯪꯅ ꯇꯨꯝꯃꯒ ꯂꯩꯔꯤꯁꯤꯕꯣ?" ꯇꯝꯐꯥ, "ꯍꯣꯏ ꯏꯃꯥ, ꯉꯁꯤꯗꯤ ꯑꯩ ꯆꯠꯂꯔꯣꯏꯒꯦ꯫ ꯏꯁꯥꯁꯦ ꯅꯨꯡ ꯅꯨꯡꯉꯥꯏꯇꯦ꯫" ꯅꯨꯡꯁꯤ, "ꯍꯣꯏ, ꯍꯣꯏ, ꯑꯗꯨꯗꯤ ꯄꯣꯊꯥꯔꯣ꯫ ꯑꯩ ꯅꯕꯨꯡꯗ ꯅꯪ ꯆꯠꯂꯔꯣꯏꯅ ꯍꯥꯏꯕꯤꯔꯨꯔꯒꯦ꯫" ꯇꯝꯐꯥ, "ꯍꯣꯏ ꯏꯃꯥ꯫" ꯅꯨꯡꯁꯤ ꯆꯤꯡꯂꯦꯟꯒꯤ ꯃꯅꯥꯛꯇ ꯂꯥꯛꯏ꯫ ꯅꯨꯡꯁꯤ, "ꯏꯕꯨꯡꯉꯣ, ꯅꯆꯟꯅꯨꯄꯤꯗꯤ ꯆꯠꯂꯔꯣꯏ ꯍꯥꯏ꯫ ꯅꯪ ꯅꯊꯟꯇ ꯆꯠꯂꯣ꯫" ꯆꯤꯡꯂꯦꯟ, "ꯍꯣꯏ ꯏꯃꯥ꯫" ꯍꯥꯏꯔꯒ ꯆꯤꯡꯂꯦꯟ ꯊꯣꯛꯈꯤ꯫ ꯆꯤꯡꯂꯦꯟ ꯀꯣꯂꯦꯖ ꯌꯧꯔꯝꯃꯤ꯫ ꯉꯁꯤꯗꯤ ꯀꯣꯂꯦꯖꯇꯨꯒꯤ ꯁꯥꯇ꯭ꯔꯁꯤꯡꯗꯨ ꯒꯦꯠ ꯃꯌꯥꯗ ꯂꯦꯞ ꯂꯦꯞꯇꯨꯅ ꯂꯩꯔꯝꯃꯤ꯫ ꯆꯤꯡꯂꯦꯟ, "ꯀꯩꯅꯣꯅꯦ ꯉꯁꯤꯁꯤꯕꯣ? ꯑꯩꯕꯨ ꯀꯌꯥꯝ ꯊꯦꯡꯉꯖꯥꯠꯅꯣꯅꯦ?" ꯍꯥꯏꯔꯒ ꯃꯈꯨꯠꯇ ꯁꯤꯔꯤꯕ ꯘꯔꯤ ꯑꯗꯨ ꯌꯦꯡꯉꯤ꯫ ꯃꯇꯝꯗꯤ ꯑꯗꯨꯝ ꯉꯜꯂꯤ꯫ ꯅꯤꯡꯊꯦꯝ, "ꯉꯁꯤꯁꯦ ꯍꯣꯂꯤꯗꯦ ꯑꯣꯏꯔꯦ꯫" ꯆꯤꯡꯂꯦꯟ, "ꯑꯣ, ꯑꯩꯁꯨ ꯈꯜꯂꯦꯕ꯫" ꯖꯦꯂꯤꯁ, "ꯚꯥꯏ, ꯑꯗꯣ ꯅꯪꯒꯤꯗꯣ ꯑꯃꯨꯛꯇꯗꯤ ꯇꯥꯛꯎꯗ꯫ ꯌꯥꯝꯅ ꯈꯪꯅꯤꯡ ꯇꯧꯕꯅꯤ꯫" ꯆꯤꯡꯂꯦꯟ, "ꯅꯣꯏ ꯌꯥꯝ ꯈꯪꯅꯤꯡꯉꯦ ꯍꯥꯏꯕ ꯅꯠꯇ꯭ꯔꯣ? ꯐꯔꯦ, ꯐꯔꯦ, ꯑꯩ ꯃꯁꯛ ꯃꯃꯤꯡꯗꯨꯗꯤ ꯇꯥꯛꯈꯤꯔꯣꯏ꯫ ꯑꯗꯨꯕꯨ ꯃꯍꯥꯛꯇꯣ ꯑꯩꯈꯣꯏꯒꯤ ꯔꯨꯝꯁꯤꯗ ꯌꯥꯎꯏ꯫ ꯌꯥꯔꯦꯗꯅ? ꯑꯩ ꯃꯃꯤꯡ ꯇꯥꯛꯇ꯭ꯔꯤ ꯐꯥꯎꯗꯤ ꯍꯌꯦꯡꯗꯒꯤ ꯀꯣꯂꯦꯖ ꯀꯥꯔꯛꯑꯔꯣꯏ꯫ ꯇꯥꯛꯄ ꯌꯥꯔꯦ ꯍꯥꯏꯔꯀꯥꯟꯗ ꯑꯩ ꯅꯨꯃꯤꯠꯇꯨꯗꯒꯤ ꯂꯥꯛꯀꯅꯤ꯫" ꯍꯥꯏꯔꯒ ꯆꯤꯡꯂꯦꯟ ꯆꯠꯈꯤ꯫ ꯅꯤꯡꯊꯦꯝ, "ꯚꯥꯏ, ꯆꯤꯡꯂꯦꯟꯒꯤꯁꯦ ꯁꯥꯎꯔꯤꯖꯥꯠꯂꯣ?" ꯖꯦꯂꯤꯁ, "ꯁꯥꯎꯕ ꯑꯣꯏꯔꯝꯃꯣꯏꯗ ꯃꯥ꯫ ꯌꯦꯡꯕ ꯇꯥꯔꯦꯗꯅ꯫ ꯃꯥꯅ ꯍꯥꯏꯔꯝꯕꯗꯣ ꯑꯩꯈꯣꯏꯒꯤ ꯔꯨꯝꯗ ꯌꯥꯎꯋꯦ ꯍꯥꯏꯕ꯫ ꯀꯅꯥ ꯑꯣꯏꯖꯥꯠꯅꯣ? ꯅꯨꯄꯤꯗꯣ ꯃꯁꯛ ꯈꯪꯅꯤꯡꯈ꯭ꯔꯦꯗ꯫" ꯍꯦꯂꯦꯟ ꯆꯤꯡꯂꯦꯟ ꯆꯠꯈꯤꯕ ꯎꯔꯝꯃꯤ, ꯑꯗꯨꯒ ꯍꯥꯏꯔꯛꯏ, "ꯊꯕꯥ, ꯆꯤꯡꯂꯦꯟ ꯆꯠꯈꯤꯕ ꯎꯍꯧꯕ꯭ꯔꯥ?" ꯊꯕꯥ, "ꯎꯍꯧꯋꯤ꯫ ꯀꯩꯒꯤ ꯆꯠꯈ꯭ꯔꯤꯖꯥꯠꯅꯣ?" ꯍꯦꯂꯦꯟ, "ꯑꯗꯨꯅꯦ, ꯖꯦꯂꯤꯁ ꯍꯣꯏꯗ ꯍꯪꯉꯨꯔꯁꯦ꯫" ꯊꯕꯥ, "ꯑꯗꯣ ꯍꯦꯂꯦꯟ, ꯆꯤꯡꯂꯦꯟꯒꯤ ꯒꯔꯜꯐ꯭ꯔꯦꯟ ꯂꯩꯔꯝꯃꯗꯤ ꯅꯪ ꯀꯩꯗꯧꯅꯤ?" ꯍꯦꯂꯦꯟ, "ꯌꯥꯔꯣꯏ, ꯌꯥꯔꯣꯏ꯫ ꯃꯥꯗꯤ ꯑꯩ ꯈꯛꯀꯤꯅꯤ꯫ ꯀꯅꯥꯅꯁꯨ ꯑꯩꯒꯤ ꯈꯨꯠꯇꯒꯤ ꯆꯤꯡꯂꯦꯟꯕꯨ ꯃꯨꯟꯕ ꯌꯥꯔꯣꯏ꯫ ꯑꯩ ꯂꯩꯔꯤꯉꯩꯗ꯫" ꯊꯕ, "ꯍꯦꯂꯦꯟ, ꯅꯪꯗꯤ ꯂꯣꯏꯔꯦꯗꯅ꯫ ꯅꯪꯗꯤ ꯄꯨꯔꯥ ꯉꯥꯎꯔꯦꯗꯅ꯫ ꯅꯪ ꯆꯤꯡꯂꯦꯟ ꯂꯥꯌꯦꯡꯕꯤꯍꯧꯗ꯭ꯔꯗꯤ ꯌꯥꯔꯔꯣꯏ꯫ ꯁꯣꯏꯗꯅ ꯁꯣꯔꯣꯛ ꯌꯧꯔꯛꯄ ꯇꯥꯔꯦ꯫" ꯍꯦꯂꯦꯟ, "ꯃꯥꯒꯤꯗꯃꯛꯇ ꯑꯩ ꯁꯤꯕ ꯐꯥꯎꯕ ꯉꯝꯒꯅꯤ꯫" ꯊꯕ, "ꯑꯁꯦꯡꯕꯒꯤꯒ ꯍꯥꯏꯅꯤ꯫ ꯍꯣꯏ, ꯍꯣꯏ, ꯌꯥꯔꯦ, ꯌꯥꯔꯦ, ꯍꯪꯉꯨꯔꯁꯤ꯫" ꯍꯥꯏꯔꯒ ꯃꯈꯣꯏ ꯑꯅꯤ ꯖꯦꯂꯤꯁ ꯍꯣꯏꯒꯤ ꯃꯅꯥꯛꯇ ꯆꯪꯂꯛꯏ꯫ ꯖꯦꯂꯤꯁ, "ꯑꯃꯨꯛ ꯂꯥꯛꯑꯦꯅꯦ ꯇꯧꯔꯤꯁꯦ꯫" ꯅꯤꯡꯊꯦꯝ, "ꯚꯥꯏ, ꯑꯁꯦꯡꯕꯗꯣ ꯍꯥꯏꯈ꯭ꯔꯣꯗ꯫ ꯃꯤꯁꯨ ꯃꯇꯝ ꯃꯥꯡꯕꯗꯣ ꯇꯜꯂꯝꯒꯅꯤ꯫ ꯑꯗꯨꯅ ꯗꯥꯏꯔꯦꯛ ꯑꯗꯨꯝ ꯍꯥꯏꯕꯅ ꯐꯔꯅꯤꯗ꯫" ꯖꯦꯂꯤꯁ, "ꯍꯣꯏ ꯚꯥꯏ, ꯑꯗꯨꯅ ꯐꯔꯅꯤ꯫" ꯊꯕ, "ꯖꯦꯂꯤꯁ, ꯅꯣꯏꯗꯤ ꯍꯟꯈꯤꯔꯣꯏꯗ꯭ꯔꯣ?" ꯖꯦꯂꯤꯁ, "ꯍꯜꯂꯅꯤꯗ ꯉꯥꯏꯍꯥꯛ ꯂꯩꯔꯒ꯫" ꯍꯦꯂꯦꯟ, "ꯑꯗꯣ ꯖꯦꯂꯤꯁ, ꯆꯤꯡꯂꯦꯟꯅ ꯊꯨꯅ ꯆꯠꯈ꯭ꯔꯤꯁꯤꯕꯨ ꯀꯩꯒꯤꯅꯣ?" ꯖꯦꯂꯤꯁ, "ꯑꯗꯨꯕꯨꯔꯣ, ꯀꯣꯂꯦꯖꯇ ꯑꯃꯨꯛ ꯍꯟꯅ ꯂꯥꯛꯑꯔꯣꯏꯌꯦ꯫" ꯍꯦꯂꯦꯟ ꯏꯄꯥ ꯄꯥꯈꯠꯅ ꯍꯥꯏꯔꯛꯏ, "ꯀꯩ ꯃꯔꯝꯒꯤ?" ꯖꯦꯂꯤꯁ, "ꯑꯣ, ꯃꯥꯒꯤ ꯒꯔꯜꯐ꯭ꯔꯦꯟꯗꯣ ꯃꯁꯛ ꯃꯃꯤꯡ ꯇꯥꯛꯄ ꯉꯝꯗ꯭ꯔꯤꯈꯩ ꯃꯥ ꯀꯣꯂꯦꯖꯇ ꯑꯃꯨꯛ ꯍꯟꯅ ꯀꯥꯔꯛꯑꯔꯣꯏꯌꯦ꯫" ꯊꯕ, "ꯀꯩꯅꯣꯅꯦ? ꯃꯥꯒꯤ ꯒꯔꯜꯐ꯭ꯔꯦꯟꯗꯤ ꯀꯅꯥ?" ꯖꯦꯂꯤꯁ, "ꯑꯗꯨꯅꯦ ꯑꯩꯈꯣꯏ ꯉꯁꯥꯏꯗꯒꯤ ꯈꯟꯅꯔꯝꯃꯤꯁꯦ꯫ ꯃꯥꯅ ꯍꯥꯏꯔꯝꯕꯗ ꯑꯩꯈꯣꯏꯒꯤ ꯔꯨꯝꯗ ꯃꯥꯒꯤ ꯒꯔꯜꯐ꯭ꯔꯦꯟꯗ ꯌꯥꯎꯋꯦ ꯍꯥꯏꯔꯝꯃꯤ꯫ ꯑꯗꯣ ꯍꯧꯖꯤꯛꯇꯤ ꯍꯥꯏꯗꯣꯛꯄ ꯌꯥꯗ꯭ꯔꯦ ꯍꯥꯏꯔꯝꯃꯤ꯫ ꯑꯗꯨꯅ ꯍꯦꯂꯦꯟ, ꯅꯪ ꯌꯥꯔꯗꯤ ꯆꯤꯡꯂꯦꯟꯒꯤ ꯋꯥꯈꯜ ꯊꯥꯗꯣꯛꯄꯅ ꯐꯔꯅꯤꯗ꯫ ꯃꯥꯒꯤ ꯋꯥꯈꯜꯒ ꯈꯜꯂꯨꯔꯅꯨ꯫ ꯃꯥ ꯄꯥꯛ ꯌꯥꯗꯧ ꯃꯥꯟꯗ꯭ꯔꯦ꯫" ꯍꯦꯂꯦꯟ, "ꯀꯔꯤ ꯍꯥꯏꯕ? ꯐꯔꯦ, ꯐꯔꯦ, ꯑꯗꯨꯗꯤ ꯑꯩꯈꯣꯏ ꯑꯃꯨꯛ ꯆꯠꯂꯒꯦꯀꯣ꯫" ꯖꯦꯂꯤꯁ, "ꯍꯣꯏ꯫" ꯍꯦꯂꯦꯟ ꯃꯊꯃꯣꯏ ꯐꯥꯊꯕ ꯉꯝꯂꯝꯗꯦ꯫ ꯑꯗꯨꯒ ꯄꯤ ꯃꯔꯤꯛ ꯃꯔꯤꯛ ꯇꯥꯔꯛꯇꯨꯅ ꯑꯋꯥꯕ ꯈꯥꯡꯂꯝꯃꯤ꯫ ꯊꯕ ꯍꯦꯂꯦꯟꯒꯤ ꯃꯇꯧꯗꯨ ꯎꯕꯗ ꯅꯨꯡꯉꯥꯏꯔꯝꯗꯦ꯫ ꯍꯦꯂꯦꯟꯒꯤ ꯄꯨꯛꯅꯤꯡ ꯑꯗꯨ ꯐꯥꯊꯕꯤꯕ ꯑꯣꯏꯅ ꯍꯥꯏꯔꯛꯏ, "ꯐꯔꯕꯅꯤ, ꯃꯥ ꯈꯛꯇꯔꯣ ꯅꯨꯄꯥꯕꯣ? ꯃꯉꯣꯟꯗꯒꯤ ꯍꯦꯟꯕ ꯑꯃ ꯌꯦꯡꯉꯒ ꯂꯣꯏꯔꯦ꯫ ꯃꯥꯒꯤꯗꯃꯛ ꯄꯤ ꯁꯤꯟꯊꯕ ꯄꯥꯝꯃꯨꯏ꯫" ꯍꯦꯂꯦꯟ, "ꯊꯕ, ꯑꯩ ꯃꯥ ꯅꯠꯇꯕ ꯌꯦꯡꯉꯣꯏ꯫ ꯃꯥꯅ ꯀꯩꯁꯨ ꯈꯟꯕꯤꯗ꯭ꯔꯁꯨ ꯑꯩ ꯃꯥꯕꯨꯗꯤ ꯅꯨꯡꯁꯤ꯫ ꯃꯥꯅ ꯍꯥꯏꯔꯤꯕ ꯅꯨꯄꯤꯗꯣ ꯈꯪꯗꯣꯛꯄ ꯇꯥꯏ꯫ ꯀꯅꯥꯕꯨ ꯑꯣꯏꯔꯤꯖꯥꯠꯅꯣ?" ꯊꯕ, "ꯑꯗꯨꯅ ꯐꯅꯤ꯫ ꯈꯪꯗꯣꯛꯅꯕ ꯇꯧꯁꯦ꯫ ꯑꯗꯨꯗꯤ ꯂꯩꯍꯧꯔꯒꯦꯀꯣ꯫ ꯍꯦꯂꯦꯟ꯫ ꯍꯣꯏ꯫ ꯑꯁꯣꯝꯗꯅ ꯆꯤꯡꯂꯦꯟ ꯃꯌꯨꯝꯗ ꯌꯧꯗꯨꯅ ꯊꯨꯅ ꯌꯥꯡꯅ ꯃꯥꯒꯤ ꯀꯥꯗ ꯆꯪꯈꯤ꯫ ꯅꯨꯡꯁꯤ꯫ ꯏꯕꯦꯝꯃ, ꯀꯩꯅꯣꯅꯦ? ꯅꯕꯨꯡꯁꯤꯕꯨ ꯀꯩꯗꯧꯔꯖꯥꯠꯅꯣ ꯉꯟꯅ ꯍꯜꯂꯛꯏꯁꯤꯕꯣ? ꯅꯪ ꯆꯪꯉꯒ ꯑꯃꯨꯛꯇ ꯍꯪꯉꯨ꯫ ꯇꯝꯐꯥ꯫ ꯍꯣꯏ, ꯏꯃꯥ꯫ ꯍꯥꯏꯔꯒ ꯇꯝꯐꯥ ꯆꯪꯈꯤ꯫ ꯆꯤꯡꯂꯦꯟ ꯗ꯭ꯔꯦꯁꯀ ꯑꯃꯠꯇ ꯍꯣꯡꯗꯣꯛꯇꯅ ꯃꯥꯒꯤ ꯐꯃꯨꯡꯗ ꯍꯤꯞꯄꯝꯃꯤ꯫ ꯇꯝꯐꯥ꯫ ꯀꯩꯅꯣ, ꯉꯁꯤꯗꯤ ꯃꯨꯗ ꯑꯣꯐ ꯑꯣꯏꯕ ꯃꯥꯜꯂꯤꯀꯣ? ꯆꯤꯡꯂꯦꯟ꯫ ꯑꯉꯥꯡꯅ ꯀꯔꯦꯝꯅꯔꯛꯀꯅꯨ꯫ ꯇꯝꯐꯥ꯫ ꯀꯔꯦꯝꯅꯕ ꯅꯠꯇꯤꯌꯦ꯫ ꯐꯔꯦ ꯐꯔꯦ, ꯁꯅꯥꯊꯣꯏꯒꯤ ꯄꯥꯎ ꯇꯝꯕꯤꯒꯦ ꯇꯧꯔꯤꯁꯤꯗꯤ꯫ ꯐꯔꯦ ꯐꯔꯦ, ꯆꯠꯂꯒꯦ꯫ ꯍꯥꯏꯔꯒ ꯇꯝꯐꯥ ꯆꯠꯈꯤꯒꯦ ꯇꯧꯏ꯫ ꯆꯤꯡꯂꯦꯟ꯫ ꯇꯝꯐꯥ, ꯅꯪ ꯃꯥꯒꯤ ꯋꯥ ꯑꯣꯏꯔꯗꯤ ꯉꯁꯥꯏꯅ ꯍꯥꯏꯌꯨ ꯌꯥꯗ꯭ꯔꯣ? ꯑꯃꯨꯛ ꯀꯣꯊꯔꯒ ꯍꯥꯏꯔꯤ ꯅꯠꯇ꯭ꯔꯣ? ꯁꯦ, ꯍꯥꯏꯔꯣ, ꯑꯩ ꯇꯥꯅꯤꯡꯕꯅ ꯂꯣꯏꯔꯦꯕ꯫ ꯇꯝꯐꯥ꯫ ꯍꯣꯏ ꯍꯣꯏ, ꯑꯗꯨꯕꯨꯔꯥ, ꯁꯅꯥꯊꯣꯏꯗꯣ ꯑꯃꯦꯔꯤꯀꯥ ꯌꯧꯔꯦꯌꯦ꯫ ꯍꯧꯖꯤꯛ ꯑꯣꯄꯔꯦꯁꯟ ꯇꯧꯗꯣꯏ ꯑꯣꯏꯔ ꯃꯥꯜꯂꯦ꯫ ꯆꯤꯡꯂꯦꯟ꯫ ꯑꯇꯩꯗꯤ? ꯇꯝꯐꯥ꯫ ꯏꯕꯨꯡꯉꯣ, ꯑꯇꯩꯗꯤ ꯍꯥꯏꯔꯛꯇ꯭ꯔꯕꯗꯣ? ꯌꯥꯝ ꯍꯦꯟꯖꯤꯜꯂꯛꯀꯅꯨꯀꯣ, ꯌꯥꯝ ꯋꯥꯔꯦ꯫ ꯆꯤꯡꯂꯦꯟ꯫ ꯇꯝꯐꯥ, ꯅꯪꯕꯨ ꯐꯔꯕꯣ? ꯇꯝꯐꯥ꯫ ꯇꯥꯃꯣ, ꯐꯔꯦ꯫ ꯍꯌꯦꯡꯗꯤ ꯀꯣꯂꯦꯖ ꯆꯠꯄ ꯉꯝꯃꯅꯤ꯫ ꯆꯤꯡꯂꯦꯟ꯫ ꯇꯝꯐꯥ, ꯑꯩꯗꯤ ꯍꯌꯦꯡꯗꯒꯤ ꯀꯣꯂꯦꯖ ꯆꯠꯂꯔꯣꯏ꯫ ꯇꯝꯐꯥ꯫ ꯀꯩꯒꯤ? ꯆꯤꯡꯂꯦꯟ꯫ ꯑꯩ ꯅꯤꯡꯊꯦꯝ ꯍꯣꯏꯗ ꯑꯩꯒꯤ ꯒꯔꯜꯐ꯭ꯔꯦꯟꯗꯣ ꯍꯥꯏꯗ꯭ꯔꯤꯈꯩ, ꯃꯣꯏꯗ ꯇꯥꯛꯇ꯭ꯔꯤꯈꯩ ꯑꯩ ꯀꯣꯂꯦꯖ ꯑꯃꯨꯛ ꯍꯟꯅ ꯂꯥꯛꯑꯣꯏ ꯍꯥꯏꯔꯝꯃꯕꯅꯤ꯫ ꯇꯝꯐꯥ꯫ ꯏꯁ, ꯌꯥꯅꯤ ꯌꯥꯔꯣꯏꯁꯨ ꯈꯪꯗꯕꯗꯨꯗ ꯊꯥ ꯑꯃꯅꯤꯀꯣ ꯂꯩꯔꯛꯇꯣꯏꯁꯦ꯫ ꯅꯪꯗꯤ ꯊꯥ ꯑꯃꯁꯤꯗꯤ ꯀꯃꯥꯏꯅ ꯍꯥꯏꯔꯒ ꯂꯦꯞꯇꯣꯏꯕ? ꯆꯤꯡꯂꯦꯟ꯫ ꯑꯗꯨꯒꯤꯕꯨ ꯅꯥꯁꯤꯟꯅꯔꯒ ꯂꯣꯏꯔꯦꯗꯅ꯫ ꯑꯗꯨꯒꯤꯗꯤ ꯀꯩꯁꯨ ꯅꯠꯇꯦ꯫ ꯅꯪꯗ ꯑꯩꯒꯤ ꯃꯇꯦꯡꯗꯣ ꯄꯥꯡꯉꯣ꯫ ꯅꯕꯨꯡ ꯇꯧꯊꯔꯛꯀꯦ꯫ ꯅꯨꯡꯁꯤ꯫ ꯏꯕꯦꯝꯃ, ꯅꯕꯨꯡꯗꯣ ꯀꯩꯗꯧꯔꯤꯅꯣ? ꯇꯝꯐꯥ꯫ ꯏꯃꯥ, ꯀꯩꯁꯨ ꯇꯧꯗꯦꯗ꯫ ꯃꯥꯒꯤ ꯀꯥꯗ ꯄꯣꯊꯥꯍꯧꯔꯤ꯫ ꯑꯗꯣ ꯏꯃꯥ, ꯁꯅꯥꯊꯣꯏꯗꯣ ꯃꯥꯒꯤ ꯃꯈꯣꯡꯗꯣ ꯌꯦꯡꯕ ꯆꯠꯈ꯭ꯔꯦ, ꯉꯔꯥꯡ ꯑꯃꯦꯔꯤꯀꯥꯗ꯫ ꯅꯨꯡꯁꯤ꯫ ꯑꯣ, ꯉꯔꯥꯡ ꯆꯠꯈ꯭ꯔꯦ ꯍꯥꯏꯕ꯫ ꯑꯗꯨꯒ ꯅꯨꯡꯁꯤ ꯃꯥꯒꯤ ꯄꯨꯛꯅꯤꯡꯗꯗꯤ ꯈꯜꯂꯤ, "ꯏꯃꯥꯒꯤ ꯁꯅꯥꯊꯣꯏ, ꯏꯃꯥꯅ ꯏꯆꯥꯕꯨ ꯑꯩꯒꯤ ꯁꯤꯌꯣꯝꯅꯨꯡꯒꯤ ꯏꯆꯥꯅꯤ ꯍꯥꯏꯕ ꯉꯝꯗ꯭ꯔꯦ꯫ ꯏꯃꯥꯕꯨ ꯋꯥꯔꯧꯒꯅꯨꯀꯣ꯫" ꯇꯝꯐꯥ ꯃꯃꯥꯅ ꯎꯪꯉꯒ ꯂꯩꯕꯗꯨꯗ ꯍꯥꯏꯔꯛꯏ, "ꯏꯃꯥ, ꯏꯃꯥ!" "ꯅꯨꯡꯁꯤ, ꯀꯩꯗꯧꯔꯒꯦ?" "ꯇꯝꯐꯥ!" "ꯏꯃꯥ, ꯅꯪ ꯀꯩꯗꯧꯔꯒꯦ? ꯎꯪꯉꯒ ꯂꯩꯔꯤꯗꯨꯕꯣ?" "ꯅꯨꯡꯁꯤ꯫" "ꯀꯩꯁꯨ ꯇꯧꯗꯦꯗ ꯏꯃꯥ꯫ ꯅꯪꯁꯨ ꯉꯥꯏꯍꯥꯛ ꯄꯣꯊꯥꯖꯔꯨꯔꯣ꯫ ꯏꯃꯥ ꯏꯃꯨꯡꯗ ꯆꯥꯏꯔꯤꯕ ꯃꯌꯥꯝꯁꯦ ꯏꯃꯥꯁꯨ ꯂꯣꯏꯁꯤꯜꯂꯨꯈꯤꯒꯦ꯫" ꯇꯝꯐꯥ, "ꯍꯣꯏ ꯏꯃꯥ꯫" ꯑꯁꯣꯝꯗꯅ ꯁꯨꯔꯖꯀꯥꯟꯇ, "ꯃꯔꯨꯞ, ꯏꯆꯥ ꯁꯅꯥꯊꯣꯏꯒꯤ ꯑꯣꯄꯔꯦꯁꯟꯁꯦ ꯍꯌꯦꯡ ꯑꯣꯏꯅ ꯇꯧꯔꯅꯤ ꯍꯥꯏꯔꯦ꯫ ꯑꯗꯣ ꯍꯥꯟꯅ ꯌꯦꯡꯕꯒꯤ ꯗꯣꯀꯨꯃꯦꯟꯁꯤꯡꯗꯨꯕꯨ ꯄꯨꯔꯛꯄ ꯅꯠꯇ꯭ꯔꯣ?" ꯏꯕꯣꯆꯧ, "ꯄꯣꯔꯛꯄꯅꯦ, ꯃꯃꯥꯅ ꯄꯥꯏꯕꯅꯦ꯫" ꯁꯨꯔꯖꯀꯥꯟꯇ, "ꯑꯣ, ꯌꯥꯔꯦ, ꯌꯥꯔꯦ, ꯄꯣꯔꯛꯑꯗꯤ꯫ ꯑꯩ ꯍꯣꯔꯦꯟ ꯂꯧꯔꯒꯦ ꯑꯗꯨꯗꯤ꯫" ꯏꯕꯣꯆꯧ, "ꯑꯗꯣ ꯌꯥꯝꯕꯨꯡ, ꯁꯦꯜꯗꯤ ꯀꯌꯥꯝ ꯑꯦꯔꯦꯟꯖ ꯇꯧꯔꯒ ꯌꯥꯅꯤ?" ꯁꯨꯔꯖꯀꯥꯟꯇ, "ꯑꯩꯒꯤ ꯃꯔꯨꯞꯇꯨꯅ ꯍꯥꯏꯕꯗꯗꯤ 50 ꯂꯥꯛꯁ ꯌꯥꯝꯗ꯭ꯔꯕꯗ ꯆꯪꯗꯤ ꯍꯥꯏ꯫" ꯏꯕꯣꯆꯧ, "ꯑꯣ, ꯑꯩꯒꯤꯗꯤ ꯏꯆꯥꯕꯨ ꯐꯔꯅꯤ ꯍꯥꯏꯔꯗꯤ ꯌꯥꯔꯦ꯫ ꯆꯪꯅꯤꯡꯕ ꯁꯦꯜ ꯆꯪꯖꯁꯅꯨ꯫ ꯑꯩꯗꯤ ꯀꯔꯣꯔ 5.5 ꯄꯨꯔꯛꯄꯅꯤ꯫" ꯁꯨꯔꯖꯀꯥꯟꯇ, "ꯌꯥꯔꯅꯤ, ꯌꯥꯔꯅꯤ꯫ ꯍꯦꯟꯗꯣꯛꯅ ꯌꯥꯔꯅꯤ꯫" ꯑꯁꯣꯝꯗꯅ ꯆꯤꯡꯂꯦꯟ ꯃꯥꯒꯤ ꯀꯥꯗ ꯎꯪꯂꯒ ꯂꯩꯔꯝꯃꯤ꯫ ꯑꯗꯨꯒ ꯈꯜꯂꯤ, "ꯑꯩꯕꯨ ꯊꯥ ꯑꯃꯁꯤꯕꯨ ꯀꯃꯥꯏꯅ ꯇꯧꯔꯒ ꯀꯣꯂꯦꯖꯁꯤꯕꯨ ꯂꯦꯞꯇꯣꯏꯅꯣ? ꯇꯝꯐꯥꯁꯤꯒ ꯑꯩꯒ ꯀꯣꯂꯦꯖ ꯄꯨꯜꯂꯝꯗ꯭ꯔꯗꯤ ꯂꯣꯏꯅ ꯌꯥꯔꯗꯕꯅꯤ꯫ ꯑꯩꯕꯨ ꯀꯃꯥꯏꯅ ꯀꯣꯂꯦꯖꯁꯤꯕꯨ ꯂꯦꯞꯁꯤꯒꯦ?" ꯃꯇꯝꯗꯨꯗ ꯖꯦꯅꯤꯁ ꯀꯣꯜ ꯇꯧꯔꯛꯂꯝꯃꯤ꯫ ꯆꯤꯡꯂꯦꯟ, "ꯀꯅꯥꯅꯣ ꯑꯃꯨꯛ ꯇꯧꯔꯛꯏꯁꯤꯅ? ꯀꯣꯛꯅ ꯀꯣꯛ ꯁꯥꯕꯅꯦ" ꯍꯥꯏꯔꯒ ꯐꯣꯟꯗꯨ ꯄꯥꯏꯈꯠꯂꯒ ꯌꯦꯡꯉꯤ꯫ "ꯑꯁ, ꯁꯤꯒꯤ ꯀꯥꯔꯟꯁꯦ ꯑꯣꯏꯔꯦ" ꯍꯥꯏꯔꯒ ꯆꯤꯡꯂꯦꯟ ꯖꯦꯅꯤꯁꯀꯤ ꯀꯣꯜꯗꯨ ꯔꯤꯁꯤꯞ ꯇꯧꯔꯝꯃꯤ꯫ ꯆꯤꯡꯂꯦꯟ, "ꯍꯜꯂꯣ, ꯚꯥꯏ, ꯀꯩ ꯂꯩꯔꯒꯦ?" ꯖꯦꯅꯤꯁ, "ꯚꯥꯏ, ꯀꯩ ꯋꯥꯍꯪꯅꯣ ꯑꯗꯨꯗꯤ?" ꯆꯤꯡꯂꯦꯟ, "ꯚꯥꯏ, ꯁꯨꯝ ꯀꯔꯤ ꯂꯩꯔꯒꯦ ꯍꯥꯏꯕꯅꯤꯗ꯫" ꯖꯦꯅꯤꯁ, "ꯍꯌꯦꯡꯁꯦ ꯀꯣꯂꯦꯖ ꯑꯁꯦꯡꯕ ꯂꯥꯛꯑꯔꯣꯏꯗ꯭ꯔꯣ?" ꯆꯤꯡꯂꯦꯟ, ꯚꯥꯏ, ꯑꯩ ꯂꯥꯛꯑꯔꯣꯏ꯫ ꯑꯩ ꯂꯥꯛꯑꯔꯣꯏꯗꯤ ꯂꯥꯛꯑꯔꯣꯏꯗꯕꯅꯤ꯫ ꯅꯣꯏꯒꯤ ꯅꯇꯩꯃ ꯑꯣꯏꯗꯣꯏꯗꯣ ꯅꯣꯏꯗ ꯃꯁꯛ ꯇꯥꯛꯄ ꯉꯝꯗ꯭ꯔꯤꯈꯩ ꯑꯩ ꯂꯥꯛꯑꯔꯣꯏ꯫ ꯖꯦꯂꯤꯁ, ꯐꯔꯦꯁꯦ ꯚꯥꯏ꯫ ꯑꯗꯣ ꯑꯩꯅ ꯍꯦꯂꯦꯟꯗ ꯅꯪꯅ ꯍꯥꯏꯕ ꯃꯌꯥꯝꯗꯣ ꯍꯥꯏꯕꯤꯈ꯭ꯔꯕꯅꯤ꯫ ꯑꯗꯣ ꯚꯥꯏ, ꯍꯦꯂꯦꯟꯗꯣ ꯌꯥꯝꯗꯤ ꯅꯨꯡꯉꯥꯏꯇꯦ꯫ ꯆꯤꯡꯂꯦꯟ, ꯐꯔꯕꯅꯤ, ꯑꯩꯉꯣꯟꯗ ꯑꯃꯨꯛ ꯍꯟꯅ ꯌꯦꯜꯂꯛꯇꯅꯕ꯫ ꯖꯦꯂꯤꯁ, ꯚꯥꯏ, ꯑꯗꯨꯗꯤ ꯊꯝꯃꯒꯦꯀꯣ꯫ ꯆꯤꯡꯂꯦꯟ, ꯍꯣꯏ ꯚꯥꯏ꯫ ꯖꯦꯂꯤꯁꯅ ꯐꯣꯟ ꯊꯝꯈꯤ꯫ ꯇꯝꯐꯥ, ꯇꯥꯃꯣ, ꯍꯌꯦꯡꯗꯤ ꯏꯇꯣꯝꯇ ꯀꯣꯂꯦꯖ ꯆꯠꯄ ꯇꯥꯕꯅꯤꯅꯦ꯫ ꯆꯤꯡꯂꯦꯟ, ꯑꯗꯣ ꯇꯝꯐꯥ, ꯑꯩꯕꯨ ꯍꯌꯦꯡꯁꯦ ꯀꯃꯥꯏꯅ ꯀꯣꯂꯦꯖꯇ ꯂꯦꯞꯇꯣꯏꯅꯣ? ꯈꯟꯕꯗ ꯑꯋꯥꯕ ꯑꯃ ꯑꯣꯏꯔꯦꯅꯦ꯫ ꯇꯝꯐꯥ, ꯀꯩꯅꯣ ꯑꯗꯨꯕꯨ ꯑꯩꯉꯣꯟꯗ ꯍꯪꯉꯤꯁꯤꯕꯣ? ꯏꯕꯨꯡ ꯁꯛ ꯐꯖꯕ, ꯑꯩꯗꯤ ꯈꯪꯗꯦꯀꯣ꯫ ꯍꯥꯏꯔꯒ ꯇꯝꯐꯥ ꯊꯣꯛꯈꯤ꯫ ꯆꯤꯡꯂꯦꯟ, ꯍꯦ ꯇꯥꯏꯕꯪꯁꯤꯕꯨ ꯁꯦꯝꯕꯤꯔꯤꯕ ꯃꯄꯨ, ꯅꯅꯥꯏ ꯍꯌꯦꯡꯁꯤꯕꯨ ꯀꯝꯗꯧꯗꯣꯏꯅꯣ ꯈꯪꯗ꯭ꯔꯦ ꯇꯧꯔꯤꯁꯦ꯫ ꯍꯦꯔꯥ, ꯍꯌꯦꯡꯒꯤꯅ ꯍꯌꯦꯡꯒꯤ ꯊꯣꯛꯄ ꯇꯧꯔꯒꯦꯗ꯫